ꯑꯗꯨꯃꯥꯏꯅ ꯑꯣꯟꯂꯤ ꯃꯤ 14 ꯈꯛ ꯂꯩꯕ ꯑꯣꯔꯒꯅꯥꯏꯖꯦꯁꯟ ꯑꯃꯕꯨ ꯑꯩꯈꯣꯏꯅ ꯁꯨ ꯇꯧꯅꯔꯝꯕ, ꯀꯅꯥꯝꯇ ꯈꯜꯍꯧꯗꯕ, ꯀꯩꯝ ꯈꯜꯍꯧꯗꯕ꯫ ꯑꯥꯎꯠꯂꯣꯅꯦꯁꯨ ꯂꯥꯎꯊꯣꯛꯇ꯭ꯔꯤꯕ ꯀꯥꯡꯕꯨꯗꯨꯒ ꯁꯁꯄꯦꯟꯁꯟ ꯑꯣꯐ ꯑꯣꯄꯔꯦꯁꯟ ꯁꯥꯏꯟ ꯇꯧꯅꯈꯤꯕ ꯇꯧꯔꯝꯕꯗꯨꯗꯒꯤ ꯍꯧꯔꯀꯥꯟꯗ ꯉꯁꯤ ꯑꯩꯈꯣꯏꯅ ꯉꯁꯤꯒꯤ ꯁꯤꯒꯤ ꯌꯥꯝꯅ, ꯀꯔꯤ ꯍꯥꯏꯅꯤ, ꯄꯨꯕ ꯊꯥꯡꯕ ꯉꯝꯃꯣꯏꯗꯕ ꯃꯑꯣꯡꯒꯤ ꯁꯤꯒꯤ ꯁꯤꯆꯨꯋꯦꯁꯟꯁꯤ ꯇꯥꯔꯛꯈꯤꯕꯅꯤ꯫ ꯑꯗꯨꯅ, my friends, never succumb in the wrong approach. ꯑꯩꯈꯣꯏ ꯃꯗꯨꯗ ꯁꯀꯝ ꯋꯥꯟꯁ ꯑꯩꯈꯣꯏ ꯇꯧꯈ꯭ꯔꯗꯤꯕ, ꯑꯩꯈꯣꯏꯒꯤ ꯏꯆꯥ ꯏꯁꯨ ꯑꯩꯈꯣꯏ ꯀꯟꯕ ꯉꯝꯃꯣꯏꯀꯣ, ꯐ꯭ꯌꯨꯆꯔ ꯀꯟꯕ ꯉꯝꯃꯣꯏ꯫ ꯑꯗꯨꯅ ꯁꯀꯝ ꯇꯧꯔ ꯇꯧꯔꯒ ꯆꯠꯇꯅꯕ ꯑꯩꯈꯣꯏ ꯌꯥꯝꯅ ꯀꯣꯡꯀ꯭ꯔꯤꯠ ꯑꯣꯏꯕ ꯄꯣꯠ ꯑꯃꯗ ꯑꯩꯈꯣꯏ ꯂꯦꯞꯄ ꯇꯥꯏ꯫ ꯑꯩꯈꯣꯏꯒꯤ ꯚꯤꯖꯟ ꯑꯃꯒ ꯋꯥꯈꯜ ꯑꯃꯒ, with one conviction, with conviction ꯑꯩꯈꯣꯏ ꯂꯦꯞꯇ꯭ꯔꯒꯗꯤꯕ ꯍꯥꯏꯒꯅꯤ꯫ ꯍꯧꯖꯤꯛ ꯇꯧꯔꯛꯏꯁꯤ ꯌꯦꯡꯉꯨ, ꯁ꯭ꯇꯦꯠꯁꯤꯗ we are facing the unrest since 19 months. We are not moving, stand still. Move ꯇꯧꯗꯦ ꯍꯧꯖꯤꯛ꯫ ꯆꯞ ꯂꯦꯞꯄꯒ ꯂꯩ ꯑꯩꯈꯣꯏ꯫ ꯁꯣꯛꯄ ꯌꯥꯗꯕꯗꯧꯅ, ꯁꯤ ꯄꯥꯏꯔꯨꯔꯁꯨ ꯌꯥꯗꯕ, ꯁꯤ ꯄꯥꯏꯔꯨꯔꯁꯨ ꯌꯥꯗꯕ, ꯑꯗꯨꯒꯤ ꯃꯑꯣꯡꯗ ꯂꯩ꯫ People are asking where the government has gone. Government ꯀꯩꯗꯧꯔꯤ, ꯀꯥꯏ ꯆꯠꯈ꯭ꯔꯒꯦ? ꯄ꯭ꯔꯖꯥꯅ ꯍꯪꯉꯤꯗꯨ ꯆꯨꯝꯃꯤ, ꯕꯠ ꯑꯩꯈꯣꯏꯒꯤꯗꯁꯨ ꯑꯩꯈꯣꯏꯒꯤ ꯌꯥꯝꯅ ꯀ꯭ꯂꯤꯌꯥꯔ ꯀꯠ